ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯃꯨꯛꯆꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯉꯁꯤꯒꯤ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ MCPCRꯅ ꯄꯥꯡꯊꯣꯛꯄ ꯃꯦꯟꯇꯦꯜ ꯍꯦꯜꯊ ꯑꯃꯁꯨꯡ ꯁꯥꯏꯀꯣꯁꯣꯁꯤꯌꯦꯜ ꯁꯄꯣꯔꯠ ꯀ꯭ꯂꯤꯅꯤꯛꯁꯤꯡꯗ ꯁꯤꯚꯤꯌꯔ ꯃꯦꯟꯇꯦꯜ ꯍꯦꯜꯊ ꯏꯁꯨ ꯃꯥꯌꯣꯛꯅꯔꯝꯕ ꯔꯤꯂꯤꯐ ꯀꯦꯝꯞꯁꯤꯡꯗ ꯂꯩꯔꯛꯄ IDP ꯑꯉꯥꯡ 63 ꯊꯦꯡꯅꯈꯤꯕ꯭ꯔꯥ? ꯍꯨꯌꯦꯟ ꯕ꯭ꯌꯨꯔꯣ꯫ ꯍꯧꯖꯤꯛ ꯃꯈꯥ ꯇꯥꯕ ꯄꯥꯎ ꯄꯤꯖꯔꯤ꯫ ꯁ꯭ꯇꯦꯠ ꯑꯁꯤꯒꯤ ꯑꯉꯥꯡꯁꯤꯡꯒꯤꯗꯃꯛ ꯌꯥꯏꯐ ꯊꯧꯔꯥꯡꯒꯤ ꯌꯥꯎꯅ ꯃꯊꯧ ꯇꯥꯕ ꯊꯕꯛ ꯊꯧꯔꯝꯁꯤꯡ ꯂꯣꯒꯤ ꯃꯇꯨꯡ ꯏꯟꯅ ꯄꯥꯡꯊꯣꯛꯅꯕꯒꯤꯗꯃꯛ ꯂꯤꯡꯂꯤꯕ Manipur Commission for Protection of Child Rights, MCPCRꯅ ꯃꯦ 3, 2023ꯗꯒꯤ ꯍꯧꯔꯛꯈꯤꯕ ꯃꯅꯤꯄꯨꯔꯒꯤ ꯇꯝꯊꯤꯔꯕ ꯂꯥꯟꯒꯤ ꯊꯧꯗꯣꯛꯁꯤꯡꯅ ꯃꯔꯝ ꯑꯣꯏꯔꯗꯨꯅ ꯆꯤꯡ ꯑꯃꯁꯨꯡ ꯇꯝꯒꯤ ꯔꯤꯂꯤꯐ ꯀꯦꯝꯞꯁꯤꯡꯗ ꯆꯪꯖꯐꯝ ꯂꯧꯔꯛꯂꯤꯕ ꯑꯉꯥꯡꯁꯤꯡꯒꯤꯗꯃꯛ ꯊꯧꯑꯣꯏꯅ ꯄꯥꯡꯊꯣꯛꯈꯤꯕ ꯃꯦꯟꯇꯦꯜ ꯍꯦꯜꯊ ꯑꯃꯁꯨꯡ ꯁꯥꯏꯀꯣꯁꯣꯁꯤꯌꯦꯜ ꯁꯄꯣꯔꯠ ꯀ꯭ꯂꯤꯅꯤꯛꯁꯤꯡꯒꯤ ꯃꯅꯨꯡꯗ ꯁꯤꯚꯤꯌꯔ ꯃꯦꯟꯇꯦꯜ ꯍꯦꯜꯊ ꯏꯁꯨꯒ ꯁꯥꯒꯣꯟꯅꯔꯝꯕ ꯑꯃꯁꯨꯡ ꯃꯁꯤꯗꯒꯤ ꯅꯥꯟꯊꯣꯛꯅꯕ ꯇ꯭ꯔꯤꯠꯃꯦꯟꯠ ꯑꯃꯁꯨꯡ ꯀꯦꯌꯔ ꯃꯈꯥ ꯇꯥꯅ ꯆꯠꯊꯕꯒꯤ ꯃꯊꯧ ꯇꯥꯕ ꯑꯉꯥꯡ 63 ꯊꯦꯡꯅꯈꯤ ꯍꯥꯏꯕ ꯔꯤꯄꯣꯔꯠ ꯂꯩꯔꯝꯕꯅ ꯍꯧꯖꯤꯛ ꯐꯥꯎꯕꯗ IDPꯁꯤꯡꯕꯨ ꯃꯁꯥ ꯃꯁꯥꯒꯤ ꯃꯌꯨꯝꯗ ꯂꯩꯉꯥꯛꯅ ꯍꯟꯖꯤꯜꯍꯟꯕ ꯉꯝꯗ꯭ꯔꯤꯕꯁꯤ ꯂꯩꯉꯥꯛꯀꯤ ꯃꯥꯏꯀꯩꯗꯒꯤ ꯊꯧꯁꯥ ꯋꯥꯁꯥꯗꯕ꯭ꯔꯥ ꯍꯥꯏꯕꯒꯤ ꯋꯥꯍꯪ ꯍꯪꯅꯔꯛꯄꯅ IDPꯁꯤꯡꯅ ꯁꯉꯥꯏ ꯐꯦꯁꯇꯤꯚꯦꯜ ꯕꯣꯏꯀꯣꯠ ꯇꯧꯕꯒꯤ ꯃꯔꯝ ꯆꯥꯏ ꯍꯥꯏꯕ ꯋꯥꯐꯝ ꯊꯣꯔꯛꯂꯦ꯫ ꯆꯤꯡ ꯑꯃꯁꯨꯡ ꯇꯝꯒꯤ ꯔꯤꯂꯤꯐ ꯀꯦꯝꯞꯁꯤꯡꯗ ꯂꯩꯍꯜꯂꯛꯂꯤꯕ ꯄꯤꯛꯂꯤꯕ ꯅꯨꯄꯥ ꯃꯆꯥ ꯑꯃꯁꯨꯡ ꯅꯨꯄꯤ ꯃꯆꯥ ꯑꯉꯥꯡꯁꯤꯡꯒꯤ ꯃꯇꯥꯡꯗ ꯄꯥꯎꯆꯦ ꯑꯁꯤꯅ ꯊꯥꯖꯕ ꯌꯥꯕ ꯃꯐꯝꯗꯒꯤ ꯐꯪꯕ ꯄꯥꯎꯒꯤ ꯃꯇꯨꯡ ꯏꯟꯅ ꯆꯠꯂꯤꯕ ꯆꯍꯤ ꯑꯁꯤꯒꯤ ꯑꯥꯒꯁꯇꯒꯤ ꯍꯧꯔꯛꯂꯒ ꯃꯃꯥꯡ ꯊꯥ ꯑꯣꯛꯇꯣꯕꯔ ꯐꯥꯎꯕꯗ ꯑꯉꯥꯡꯁꯤꯡꯒꯤꯗꯃꯛ ꯂꯤꯡꯂꯤꯕ Manipur Commission for Protection of Child Rights, MCPCRꯅ ꯌꯨꯅꯤꯁꯦꯐꯇ ꯈꯨꯠꯁꯝꯅꯗꯨꯅ IDP ꯑꯉꯥꯡꯁꯤꯡꯗ ꯔꯤꯍꯦꯕꯤꯂꯤꯇꯦꯁꯟ ꯐꯪꯍꯟꯕꯒ ꯂꯣꯏꯅꯅ ꯃꯈꯣꯏꯗ ꯃꯦꯟꯇꯦꯜ ꯍꯦꯜꯊ ꯑꯃꯁꯨꯡ ꯁꯥꯏꯀꯣꯁꯣꯁꯤꯌꯦꯜ ꯁꯄꯣꯔꯠ ꯄꯤꯅꯕꯒꯤ ꯄꯥꯟꯗꯝꯗ ꯀ꯭ꯂꯤꯅꯤꯛ ꯀꯌꯥ ꯃꯊꯪ ꯃꯊꯪ ꯄꯥꯡꯊꯣꯛꯈꯤ꯫ ꯀꯃꯤꯁꯟ ꯑꯁꯤꯅ ꯄꯥꯡꯊꯣꯛꯈꯤꯕ ꯀ꯭ꯂꯤꯅꯤꯛꯁꯤꯡꯗ ꯄꯨꯟꯅ IDP ꯑꯉꯥꯡ 3,870 ꯁꯔꯨꯛ ꯌꯥꯍꯟꯕ ꯉꯝꯗꯨꯅ ꯄꯥꯡꯊꯣꯛꯈꯤꯕ ꯀ꯭ꯂꯤꯅꯤꯛꯁꯤꯡ ꯑꯗꯨꯒꯤ ꯈꯨꯗꯣꯡꯆꯥꯕ ꯐꯪꯍꯟꯈꯤ꯫ ꯍꯥꯏꯔꯤꯕ ꯑꯄꯨꯟꯕ ꯑꯉꯥꯡ ꯃꯁꯤꯡ ꯑꯁꯤꯒꯤ ꯃꯅꯨꯡꯗ ꯅꯨꯄꯥ ꯃꯆꯥꯅ 1790 ꯑꯣꯏꯔꯒ ꯅꯨꯄꯤ ꯃꯆꯥ ꯃꯁꯤꯡꯅ 2027 ꯑꯣꯏꯈꯤ ꯍꯥꯏꯔꯤ꯫ ꯍꯥꯏꯔꯤꯕ ꯑꯉꯥꯡꯁꯤꯡ ꯑꯁꯤ ꯆꯨꯔꯆꯥꯟꯄꯨꯔ, ꯀꯥꯡꯄꯣꯛꯄꯤ, ꯇꯦꯡꯅꯧꯄꯜ, ꯊꯧꯕꯥꯜ, ꯀꯛꯆꯤꯡ, ꯕꯤꯁꯅꯨꯄꯨꯔ, ꯏꯝꯐꯥꯜ ꯏꯁ ꯑꯃꯁꯨꯡ ꯏꯝꯐꯥꯜ ꯋꯦꯁ ꯌꯥꯎꯅ ꯔꯤꯂꯤꯐ ꯀꯦꯝꯞ 50ꯗ ꯂꯩꯍꯜꯂꯛꯄ ꯑꯉꯥꯡꯁꯤꯡꯅꯤ ꯍꯥꯏꯔꯤ꯫ ꯀꯃꯤꯁꯟ ꯑꯁꯤꯅ IDP ꯑꯉꯥꯡꯁꯤꯡꯗ ꯃꯦꯟꯇꯦꯜ ꯍꯦꯜꯊ ꯑꯃꯁꯨꯡ ꯁꯥꯏꯀꯣ ꯁꯣꯁꯤꯌꯦꯜ ꯁꯄꯣꯔꯠ ꯄꯤꯅꯕꯒꯤ ꯄꯥꯡꯊꯣꯛꯈꯤꯕ ꯊꯕꯛ ꯊꯧꯔꯝꯁꯤꯡ ꯑꯁꯤꯒꯤ ꯃꯊꯛꯇ ꯄꯥꯟꯗꯝ ꯑꯁꯤꯒꯤ ꯃꯅꯨꯡ ꯆꯟꯅ ꯇꯣꯉꯥꯟ ꯇꯣꯉꯥꯟꯕ ꯀ꯭ꯂꯤꯅꯤꯛ ꯇꯔꯦꯠ ꯈꯛꯁꯨ ꯄꯥꯡꯊꯣꯛꯈꯤ꯫ ꯃꯁꯤꯗꯁꯨ ꯌꯥꯝꯂꯕ ꯔꯤꯂꯤꯐ ꯀꯦꯝꯞꯁꯤꯡꯗꯒꯤ ꯑꯉꯥꯡꯁꯤꯡ ꯁꯔꯨꯛ ꯌꯥꯍꯟꯈꯤ꯫ ꯑꯗꯨꯕꯨ ꯍꯧꯖꯤꯛ ꯐꯥꯎꯕꯗ ꯄꯥꯡꯊꯣꯛꯈꯤꯕ IDP ꯑꯉꯥꯡꯁꯤꯡꯒꯤ ꯄꯨꯛꯅꯤꯡ ꯋꯥꯈꯜ ꯃꯄꯥꯡꯒꯜ ꯀꯜꯍꯟꯕ ꯑꯃꯁꯨꯡ ꯃꯈꯣꯏꯗ ꯁꯥꯏꯀꯣ ꯁꯣꯁꯤꯌꯦꯜ ꯁꯄꯣꯔꯠ ꯄꯤꯅꯅꯕ ꯍꯣꯠꯅꯕꯒꯤ ꯀ꯭ꯂꯤꯅꯤꯛꯁꯤꯡ ꯑꯗꯨꯗ ꯑꯉꯥꯡ 63ꯗꯗꯤ ꯁꯦꯚꯤꯌꯔ ꯃꯦꯟꯇꯦꯜ ꯍꯦꯜꯊꯀꯤ ꯏꯁꯨꯁꯤꯡ ꯁꯥꯒꯣꯟꯅꯔꯝꯕ ꯊꯦꯡꯅꯈꯤ ꯍꯥꯏꯔꯤ꯫ ꯀꯃꯤꯁꯟꯅ ꯀ꯭ꯂꯤꯅꯤꯛꯁꯤꯡ ꯑꯁꯤ ꯄꯥꯡꯊꯣꯛꯄꯗ ꯇꯣꯉꯥꯟ ꯇꯣꯉꯥꯟꯕ ꯗꯤꯁꯇ꯭ꯔꯤꯛꯁꯤꯡꯒꯤ ꯆꯥꯏꯜ ꯋꯦꯜꯐꯤꯌꯔ ꯀꯃꯤꯇꯤꯁꯤꯡ ꯑꯃꯁꯨꯡ ꯗꯤꯁꯇ꯭ꯔꯤꯛ ꯆꯥꯏꯜ ꯄ꯭ꯔꯣꯇꯦꯛꯁꯟ ꯌꯨꯅꯤꯠꯁꯤꯡꯒꯤ ꯃꯇꯦꯡꯁꯨ ꯂꯧꯗꯨꯅ ꯄꯥꯡꯊꯣꯛꯄꯅꯤ ꯍꯥꯏꯔꯤ꯫ MCPCRꯒꯤ ꯃꯥꯏꯀꯩꯗꯒꯤꯗꯤ IDP ꯑꯉꯥꯡꯁꯤꯡꯒꯤꯗꯃꯛ ꯂꯧꯈꯠꯂꯛꯄ ꯊꯕꯛ ꯊꯧꯔꯝꯁꯤꯡꯒꯤ ꯃꯅꯨꯡ ꯆꯟꯅ IDP ꯑꯉꯥꯡ 651ꯕꯨꯅ ꯃꯤꯁꯟ ꯕꯥꯔꯠ ꯁꯦꯔꯦꯂꯦꯛꯀꯤ ꯃꯈꯥꯗ ꯃꯁꯤꯒꯤ ꯈꯨꯗꯣꯡꯆꯥꯕ ꯐꯪꯍꯟꯅꯕ ꯔꯤꯀꯃꯦꯟ ꯇꯧꯕꯁꯨ ꯂꯩꯈ꯭ꯔꯦ ꯍꯥꯏꯔꯤ꯫ ꯄꯟꯕ ꯌꯥꯕꯗꯤ ꯖꯤꯔꯤꯕꯥꯝꯒꯤ ꯕꯣꯔꯣꯕꯦꯀ꯭ꯔꯥ ꯁꯕ ꯗꯤꯕꯤꯖꯟꯒꯤ ꯃꯅꯨꯡ ꯆꯟꯕ ꯖꯥꯀꯨꯔꯙꯣꯔ ꯀꯥꯔꯣꯡꯗꯒꯤ ꯆꯍꯤ ꯁꯨꯗ꯭ꯔꯤꯕ ꯌꯥꯎꯅ ꯑꯉꯥꯡ ꯑꯍꯨꯝ ꯑꯃꯁꯨꯡ ꯅꯨꯄꯤ ꯑꯍꯨꯝ ꯅꯝꯗꯨꯅ ꯐꯥꯔꯒ ꯄꯨꯈ꯭ꯔꯕ ꯃꯇꯨꯡꯗ ꯃꯤꯍꯥꯠ ꯊꯤꯅ ꯍꯥꯠꯂꯒ ꯕꯔꯥꯛ ꯇꯨꯔꯦꯟꯗ ꯊꯥꯗꯔꯛꯈꯤꯕ ꯊꯧꯗꯣꯛ ꯑꯗꯨꯒꯤ ꯃꯇꯥꯡꯗꯁꯨ ꯀꯃꯤꯁꯟꯅ ꯖꯤꯔꯤꯕꯥꯝ ꯗꯤꯁꯇ꯭ꯔꯤꯛ ꯇꯝꯅ ꯆꯠꯇꯨꯅ ꯀꯦꯝꯞ ꯁꯤꯇꯤꯡ ꯑꯃ ꯄꯥꯡꯊꯣꯛꯈꯤꯕꯅꯤ꯫ ꯑꯗꯨꯒ ꯀꯃꯤꯁꯟꯒꯤ ꯃꯥꯏꯀꯩꯗꯒꯤ ꯑꯅꯤꯁꯨꯕ ꯀꯦꯝꯞ ꯁꯤꯇꯤꯡꯅ ꯃꯅꯤꯄꯨꯔ ꯍ꯭ꯌꯨꯃꯦꯟ ꯔꯥꯏꯠꯁ ꯀꯃꯤꯁꯟ ꯑꯃꯁꯨꯡ ꯃꯅꯤꯄꯨꯔ ꯁ꯭ꯇꯦꯠ ꯀꯃꯤꯁꯟ ꯐꯣꯔ ꯋꯤꯃꯦꯟꯒ ꯈꯨꯠꯁꯝꯅꯗꯨꯅ ꯕꯤꯁꯅꯨꯄꯨꯔ ꯗꯤꯁꯇ꯭ꯔꯤꯛꯇꯁꯨ ꯄꯥꯡꯊꯣꯛꯈꯤꯕꯅꯤ꯫ ꯑꯗꯨꯝ ꯑꯣꯏꯅꯃꯛ, ꯍꯧꯖꯤꯛ ꯂꯥꯛꯂꯤꯕ ꯋꯥꯐꯝꯗꯤ ꯆꯍꯤ 2 ꯃꯈꯥꯏ ꯍꯦꯟꯖꯤꯜꯂꯛꯂꯕ ꯐꯥꯎꯕꯗ IDPꯁꯤꯡꯕꯨ ꯔꯤꯂꯤꯐ ꯀꯦꯝꯞꯇ ꯑꯗꯨꯃꯛ ꯂꯩꯍꯜꯂꯛꯄꯅ ꯆꯍꯤ ꯌꯥꯝꯗꯨꯅ ꯃꯄꯨꯡ ꯐꯥꯔꯕ ꯃꯤꯑꯣꯏꯁꯤꯡ ꯈꯛꯇ ꯅꯠꯇꯅ ꯆꯍꯤ ꯅꯧꯔꯤꯕ ꯑꯉꯥꯡꯁꯤꯡꯗꯁꯨ ꯃꯈꯥ ꯇꯥꯅ ꯃꯦꯟꯇꯦꯜ ꯍꯦꯜꯊꯀꯤ ꯏꯁꯨꯁꯤꯡ ꯃꯥꯌꯣꯛꯅꯔꯛꯈꯤꯒꯗ꯭ꯔꯥ ꯍꯥꯏꯕꯁꯤꯅꯤ꯫ ꯋꯥꯍꯪ ꯑꯁꯤꯒꯤ ꯄꯥꯎꯈꯨꯝꯗꯗꯤ ꯃꯅꯤꯄꯨꯔ ꯂꯩꯉꯥꯛꯀꯤ ꯃꯥꯏꯀꯩꯗꯒꯤ ꯑꯇꯩ ꯑꯇꯣꯞꯄ ꯊꯕꯛꯁꯤꯡ ꯄꯥꯡꯊꯣꯛꯇ꯭ꯔꯤꯉꯩꯗ ꯃꯥꯡꯖꯤꯟ ꯊꯥꯅ IDPꯁꯤꯡꯕꯨ ꯃꯁꯥ ꯃꯁꯥꯒꯤ ꯃꯌꯨꯝꯗ ꯍꯟꯖꯤꯜꯍꯟꯕꯅ ꯑꯆꯨꯝꯕ ꯑꯣꯏꯒꯅꯤ ꯍꯥꯏꯕꯁꯤꯅꯤ꯫ ꯑꯃꯔꯣꯝꯗ ꯉꯔꯥꯡ ꯀꯃꯤꯁꯟꯒꯤ ꯆꯦꯌꯔꯄꯔꯁꯟ ꯀꯩꯁꯥꯝ ꯄ꯭ꯔꯗꯤꯞ ꯀꯨꯃꯥꯔꯅ ꯊꯣꯛꯈꯤꯕ ꯆꯦꯔꯣꯜ ꯑꯃꯗ ꯅꯨꯃꯤꯠ ꯈꯔꯅꯤꯒꯤ ꯃꯃꯥꯡꯗ ꯄꯨꯈꯥꯎꯗ ꯊꯣꯛꯈꯤꯕ ꯊꯧꯗꯣꯛꯇ ꯈꯣꯡꯖꯪ ꯆꯪꯁꯤꯟꯕꯗ ꯈꯣꯡꯖꯪꯂꯣꯏꯁꯤꯡꯒꯤ ꯃꯔꯛꯇꯒꯤ ꯑꯉꯥꯡꯁꯤꯡꯕꯨ ꯁꯦꯀ꯭ꯌꯨꯔꯤꯇꯤ ꯐꯣꯔꯁꯅ ꯆꯠꯊꯕ ꯂꯥꯊꯤ ꯆꯥꯔꯖ ꯑꯃꯁꯨꯡ ꯇꯤꯌꯥꯔ ꯒ꯭ꯌꯥꯁꯅꯆꯤꯡꯕ ꯀꯥꯞꯄꯗ ꯑꯁꯣꯛ ꯑꯄꯟ ꯌꯥꯎꯍꯟꯈꯤꯕ ꯊꯧꯑꯣꯡ ꯑꯗꯨꯕꯨ ꯆꯥꯏꯜ ꯄ꯭ꯔꯣꯇꯦꯛꯁꯟ ꯂꯣ ꯑꯃꯁꯨꯡ ꯏꯟꯇꯔꯅꯦꯁꯅꯦꯜ ꯆꯥꯏꯜ ꯔꯥꯏꯠꯁ ꯁ꯭ꯇꯦꯟꯗꯔꯗꯀꯤ ꯄ꯭ꯔꯣꯕꯤꯖꯟꯁꯤꯡ ꯑꯇꯝꯅꯅ ꯚꯥꯏꯑꯣꯂꯦꯠ ꯇꯧꯕ ꯊꯧꯑꯣꯡꯅꯤ ꯍꯥꯏꯅꯁꯨ ꯐꯣꯡꯗꯣꯛꯄ ꯂꯩꯈ꯭ꯔꯕꯅꯤ꯫ ꯍꯟꯗꯛꯀꯤ ꯁꯉꯥꯏ ꯐꯦꯁꯇꯤꯚꯦꯜꯗ ꯃꯅꯤꯄꯨꯔ ꯄꯨꯂꯤꯁ ꯍꯥꯎꯖꯤꯡ ꯀꯣꯔꯄꯣꯔꯦꯁꯟ ꯂꯤꯃꯤꯇꯦꯗ ꯁꯨꯡꯌꯥꯎ ꯌꯥꯎꯍꯟꯗ꯭ꯔꯤꯕ ꯀꯔꯤꯒꯤꯅꯣ? ꯍꯨꯏꯌꯦꯟ ꯕ꯭ꯌꯨꯔꯣ꯫ ꯍꯧꯖꯤꯛ ꯃꯈꯥ ꯇꯥꯕ ꯄꯥꯎ ꯄꯤꯖꯔꯤ꯫ ꯃꯤꯌꯥꯝꯒꯤ ꯂꯨꯞꯁꯤꯡ ꯑꯃꯁꯨꯡ IDPꯁꯤꯡꯅ ꯕꯣꯏꯀꯣꯠꯀꯤ ꯑꯀꯟꯕ ꯈꯣꯡꯖꯪ ꯆꯪꯁꯤꯜꯂꯛꯂꯕꯁꯨ, ꯃꯥꯡꯖꯧꯅꯅ ꯂꯦꯞꯈꯤꯕꯒꯤ ꯃꯇꯨꯡ ꯏꯟꯅ ꯃꯅꯤꯄꯨꯔ ꯂꯩꯉꯥꯛꯅ ꯁꯤꯟꯗꯨꯅ ꯊꯥ ꯑꯁꯤꯒꯤ 21ꯗꯒꯤ ꯆꯠꯊꯔꯛꯂꯤꯕ 12ꯁꯨꯕ ꯃꯅꯤꯄꯨꯔ ꯁꯉꯥꯏ ꯐꯦꯁꯇꯤꯚꯦꯜ 2025ꯒꯤ ꯊꯕꯛ ꯊꯧꯔꯝ ꯑꯃꯠꯇꯗ ꯃꯅꯤꯄꯨꯔ ꯄꯨꯂꯤꯁ ꯍꯥꯎꯖꯤꯡ ꯀꯣꯔꯄꯣꯔꯦꯁꯟ ꯂꯤꯃꯤꯇꯦꯗ, MPHCLꯕꯨ ꯏꯟꯊꯣꯛꯇꯨꯅ ꯊꯝꯕꯒꯨꯝꯅ ꯁꯔꯨꯛ ꯌꯥꯍꯟꯗ꯭ꯔꯤꯕ ꯀꯔꯤꯒꯤꯅꯣ ꯍꯥꯏꯕ ꯋꯥꯐꯝ ꯍꯪꯅꯔꯛꯂꯦ꯫ ꯍꯟꯗꯛꯀꯤ ꯐꯦꯁꯇꯤꯚꯦꯜ ꯑꯁꯤꯗ ꯃꯤꯌꯥꯝꯅ ꯐꯣꯡꯅ ꯎꯔꯤꯕꯗꯤ ꯂꯩꯉꯥꯛꯀꯤ ꯃꯈꯥꯗ ꯂꯩꯕ ꯂꯣꯏꯁꯪ ꯈꯔꯅ ꯈꯨꯠꯁꯝꯅꯗꯨꯅ ꯐꯦꯁꯇꯤꯚꯦꯜ ꯑꯁꯤꯕꯨ ꯃꯥꯏ ꯄꯥꯛꯅ ꯄꯥꯡꯊꯣꯛꯅꯕ ꯁꯔꯨꯛ ꯌꯥꯔꯤ ꯍꯥꯏꯕꯁꯤꯅꯤ꯫ ꯂꯣꯏꯁꯪꯁꯤꯡ ꯑꯁꯤꯒꯤ ꯃꯅꯨꯡꯗ Trade, Commerce and Industries, Art and Culture, Tourismꯅꯆꯤꯡꯕ ꯂꯣꯏꯁꯪꯁꯤꯡ ꯈꯨꯠꯁꯝꯅꯅ ꯁꯦꯝ ꯁꯥꯔꯛꯄꯗ ꯅꯠꯇꯅ ꯁꯔꯨꯛ ꯌꯥꯔꯛꯂꯤꯕꯅꯤ꯫ ꯑꯗꯨꯕꯨ ꯀꯨꯝꯖꯥ 2022ꯗ ꯄꯥꯡꯊꯣꯛꯈꯤꯕ 11ꯁꯨꯕ ꯃꯅꯤꯄꯨꯔ ꯁꯉꯥꯏ ꯐꯦꯁꯇꯤꯚꯦꯜꯒꯤꯗꯃꯛ ꯃꯣꯏꯔꯥꯡ ꯈꯨꯅꯧꯗ ꯂꯨꯄꯥ ꯀ꯭ꯔꯣꯔ 57.66 ꯔꯣꯝ ꯆꯪꯅ ꯏꯊꯅꯤꯛ ꯄꯥꯔꯛ ꯐꯥꯎꯕ ꯁꯦꯝꯒꯠ ꯁꯥꯒꯠꯈꯤꯕ ꯀꯣꯔꯄꯣꯔꯦꯁꯟ ꯑꯁꯤꯕꯨ ꯍꯟꯗꯛꯀꯤ ꯐꯦꯁꯇꯤꯚꯦꯜ ꯑꯁꯤꯗ ꯁꯨꯡꯌꯥꯎ ꯌꯥꯎꯍꯟꯗ꯭ꯔꯤꯕ ꯀꯔꯤꯒꯤꯅꯣ ꯍꯥꯏꯅ ꯍꯪꯅꯔꯛꯄꯅꯤ꯫ ꯀꯣꯔꯄꯣꯔꯦꯁꯟ ꯑꯁꯤꯅ ꯃꯣꯏꯔꯥꯡ ꯈꯨꯅꯧꯒꯤ ꯄꯨꯋꯥꯔꯤ ꯑꯣꯏꯍꯧꯔꯒꯗꯕ ꯏꯊꯅꯤꯛ ꯄꯥꯔꯛ ꯑꯁꯤ ꯁꯦꯝꯒꯠ ꯁꯥꯒꯠꯈꯤꯕꯗ ꯅꯠꯇꯅ ꯃꯅꯤꯄꯨꯔꯒꯤ ꯄꯨꯋꯥꯔꯤꯒ ꯁꯥꯒꯣꯟꯅꯔꯤꯕ ꯈꯔꯁꯨ ꯃꯥꯏ ꯄꯥꯛꯅ ꯁꯦꯝꯒꯠꯄ ꯉꯝꯈꯤꯕꯅꯤ꯫ ꯍꯥꯏꯔꯤꯕ ꯊꯕꯛꯁꯤꯡ ꯑꯗꯨꯒꯤ ꯃꯅꯨꯡꯗ ꯀꯪꯂꯥꯒꯤ ꯅꯣꯡꯄꯣꯛ ꯊꯣꯡ ꯌꯥꯎꯔꯤ, ꯑꯗꯨꯒ ꯃꯣꯏꯔꯥꯡꯒꯤ INA ꯀꯝꯄ꯭ꯂꯦꯛꯁꯅꯆꯤꯡꯕꯁꯤꯡꯁꯨ ꯌꯥꯎꯔꯤ꯫ ꯑꯗꯨꯕꯨ ꯍꯟꯗꯛꯀꯤ ꯐꯦꯁꯇꯤꯚꯦꯜ ꯑꯁꯤ ꯃꯃꯥꯡꯗ ꯄꯥꯡꯊꯣꯛꯈꯤꯕ ꯐꯦꯁꯇꯤꯚꯦꯜꯁꯤꯡꯗꯒꯤ ꯍꯦꯟꯅ ꯄꯥꯛ ꯆꯥꯎꯅ ꯄꯥꯡꯊꯣꯛꯀꯅꯤ ꯍꯥꯏꯅ ꯂꯩꯉꯥꯛꯅ ꯐꯣꯡꯗꯣꯛꯈ꯭ꯔꯕꯁꯨ, ꯀꯣꯔꯄꯣꯔꯦꯁꯟ ꯑꯁꯤꯗ ꯃꯈꯜ ꯑꯃꯠꯇꯒꯤ ꯊꯧꯗꯥꯡ ꯁꯤꯟꯅꯗ꯭ꯔꯤꯕ ꯀꯔꯤꯒꯤꯅꯣ ꯍꯥꯏꯅ ꯍꯪꯂꯛꯄꯅꯤ꯫ ꯍꯤꯔꯝ ꯑꯁꯤꯒꯤ ꯃꯇꯥꯡꯗ ꯄꯥꯎꯆꯦ ꯑꯁꯤꯅ ꯈꯣꯡꯒꯨꯜ ꯂꯤꯔꯨꯕꯗ ꯊꯦꯡꯅꯔꯛꯄꯗꯤ, ꯍꯩꯉꯥꯡꯒꯤ ꯃꯥꯔꯖꯤꯡ ꯄꯣꯂꯣ ꯁ꯭ꯇꯦꯆꯨ ꯑꯃꯁꯨꯡ ꯔꯣꯞ ꯋꯦ ꯐꯥꯎꯕ ꯐꯦꯁꯇꯤꯚꯦꯜ ꯑꯁꯤꯒꯤ ꯃꯅꯨꯡ ꯆꯟꯅ ꯀꯣꯟꯁꯤꯟꯕꯒ ꯂꯣꯏꯅꯅ ꯃꯇꯝ ꯈꯔꯒꯤ ꯃꯃꯥꯡꯗꯁꯨ ꯍꯩꯉꯥꯡ ꯄꯥꯠꯇ ꯃꯅꯤꯄꯨꯔꯒꯤ ꯏꯟꯗꯤꯖꯤꯅꯁ ꯃꯁꯥꯟꯅ ꯑꯃꯁꯨꯡ ꯑꯣꯏꯔꯤꯕ ꯑꯔꯥꯝꯕꯥꯏ ꯂꯪꯕꯅꯆꯤꯡꯕ ꯊꯧꯔꯝꯁꯤꯡ ꯄꯥꯡꯊꯣꯛꯈꯤꯕꯅꯤꯅ, ꯀꯣꯔꯄꯣꯔꯦꯁꯟ ꯑꯁꯤꯒꯤ ꯃꯥꯏꯀꯩꯗꯒꯤ ꯐꯦꯁꯇꯤꯚꯦꯜ ꯑꯁꯤꯒꯤꯗꯃꯛ ꯌꯦꯡꯂꯗꯨꯅ ꯁꯦꯝꯖꯤꯟ ꯁꯥꯖꯤꯟꯗꯨꯅ ꯍꯦꯟꯅ ꯃꯁꯛ ꯐꯖꯍꯟꯅꯕ ꯍꯣꯠꯅꯕꯒꯤ ꯊꯕꯛ ꯃꯆꯤꯟ ꯃꯩ ꯃꯨꯕ ꯐꯥꯎꯕ ꯍꯧꯔꯕꯅꯤ ꯍꯥꯏꯔꯤ꯫ ꯑꯗꯨꯝ ꯑꯣꯏꯅꯃꯛ, ꯂꯩꯉꯥꯛꯀꯤ ꯃꯥꯏꯀꯩꯗꯒꯤ ꯀꯣꯔꯄꯣꯔꯦꯁꯟ ꯑꯁꯤꯗ ꯐꯦꯁꯇꯤꯚꯦꯜꯒ ꯃꯔꯤ ꯂꯩꯅꯅ ꯊꯕꯛ ꯊꯧꯔꯝꯁꯤꯡꯒꯤ ꯃꯤꯠꯌꯦꯡ ꯑꯃꯠꯇ ꯊꯝꯂꯛꯇꯕꯗꯒꯤ ꯀꯣꯔꯄꯣꯔꯦꯁꯟꯒꯤ ꯃꯥꯏꯀꯩꯗꯒꯤ ꯁꯦꯝꯖꯤꯟ ꯁꯥꯖꯤꯟꯅꯤꯡꯕ ꯀꯌꯥ ꯂꯩꯔꯕꯁꯨ ꯃꯈꯨꯠ ꯄꯨꯟꯗꯨꯅ ꯂꯩꯔꯛꯄꯒ ꯄꯥꯡꯈꯛ ꯑꯣꯏꯔꯛꯄꯅꯤ ꯍꯥꯏꯔꯤ꯫ ꯃꯔꯝꯁꯤꯡ ꯑꯁꯤꯅ ꯍꯧꯖꯤꯛ ꯁ꯭ꯇꯦꯠ ꯑꯁꯤꯗ ꯆꯠꯅꯍꯜꯂꯛꯂꯤꯕ ꯄ꯭ꯔꯁꯤꯗꯦꯟꯠꯁ ꯔꯨꯜꯒꯤ ꯂꯩꯉꯥꯛꯅ ꯀꯣꯔꯄꯣꯔꯦꯁꯟ ꯑꯁꯤꯗ ꯀꯔꯝꯕ ꯃꯤꯠꯌꯦꯡ ꯊꯝꯂꯤꯕꯒꯦ ꯍꯥꯏꯕꯒꯤ ꯋꯥꯍꯪꯁꯨ ꯊꯣꯔꯛꯂꯤ꯫ ꯍꯤꯔꯝ ꯑꯁꯤꯒꯤ ꯃꯇꯥꯡꯗ ꯄꯥꯎꯆꯦ ꯑꯁꯤꯅ ꯊꯥꯖꯕ ꯌꯥꯕ ꯃꯐꯝꯗꯒꯤ ꯐꯪꯕ ꯄꯥꯎꯅ ꯍꯥꯏꯕꯗ, ꯍꯧꯖꯤꯛ ꯆꯤꯐ ꯁꯦꯀ꯭ꯔꯦꯇꯔꯤ ꯑꯣꯏꯔꯤꯕ ꯗꯥꯛꯇꯔ P.K. ꯒꯣꯌꯜꯒꯤ ꯃꯃꯥꯡꯗ ꯆꯤꯐ ꯁꯦꯀ꯭ꯔꯦꯇꯔꯤ ꯑꯣꯏꯔꯝꯕ ꯄ꯭ꯔꯁꯥꯟꯠ ꯀꯨꯃꯥꯔ ꯁꯤꯡꯍꯅ ꯃꯍꯥꯛꯀꯤ ꯃꯇꯝꯗ ꯃꯅꯤꯄꯨꯔ ꯄꯨꯂꯤꯁ ꯍꯥꯎꯁꯤꯡ ꯀꯣꯔꯄꯣꯔꯦꯁꯟꯗ ꯑꯀꯟꯕ ꯃꯤꯠꯌꯦꯡ ꯊꯝꯗꯨꯅ ꯀꯣꯔꯄꯣꯔꯦꯁꯟ ꯑꯁꯤꯅ ꯄꯥꯡꯊꯣꯛꯀꯗꯕ ꯊꯕꯛ ꯊꯧꯔꯝꯁꯤꯡ ꯑꯗꯨ ꯍꯣꯝ ꯗꯤꯄꯥꯔꯠꯃꯦꯟꯠꯀꯤ ꯃꯈꯥꯗ ꯂꯩꯕ ꯃꯅꯤꯄꯨꯔ ꯄꯨꯂꯤꯁ ꯗꯤꯄꯥꯔꯠꯃꯦꯟꯠꯀꯤ ꯑꯣꯏꯕ ꯊꯕꯛ ꯊꯧꯔꯝꯁꯤꯡ ꯈꯛꯇꯃꯛ ꯄꯥꯡꯊꯣꯛꯀꯗꯕꯅꯤ꯫ ꯑꯇꯣꯞꯄ ꯊꯕꯛꯁꯤꯡꯅ ꯁ꯭ꯇꯦꯠ ꯑꯁꯤꯒꯤ ꯂꯩꯔꯤꯕ ꯑꯇꯩ ꯋꯥꯛ ꯑꯦꯖꯦꯟꯁꯤꯁꯤꯡꯅꯆꯤꯡꯕ ꯄꯤꯒꯗꯕꯅꯤ ꯍꯥꯏꯕꯒꯤ ꯑꯀꯟꯕ ꯏꯟꯁꯇ꯭ꯔꯛꯁꯟ ꯑꯃ ꯄꯤꯔꯝꯕ ꯂꯩꯕ꯭ꯔꯥ ꯍꯥꯏꯕꯒꯤ ꯋꯥꯍꯪ ꯊꯦꯡꯅꯔꯦ꯫ ꯀꯣꯔꯄꯣꯔꯦꯁꯟ ꯑꯁꯤꯒꯤ ꯃꯇꯥꯡꯗ ꯑꯅꯧꯕ ꯊꯧꯁꯤꯜ ꯑꯁꯤꯃꯛ ꯆꯤꯐ ꯁꯦꯀ꯭ꯔꯦꯇꯔꯤ ꯑꯣꯏꯔꯝꯕ P.K. ꯁꯤꯡꯍꯅ ꯀꯔꯤ ꯀꯔꯝꯕ ꯃꯔꯝꯁꯤꯡꯗꯒꯤ ꯍꯧꯗꯣꯛꯇꯨꯅ ꯊꯕꯛ ꯑꯣꯏꯅ ꯆꯠꯅꯍꯟꯅꯕ ꯍꯣꯠꯅꯔꯝꯂꯤꯕꯅꯣ ꯍꯥꯏꯅ ꯍꯪꯅꯕꯁꯨ ꯂꯩꯔꯦ꯫ ꯃꯣꯏꯔꯥꯡ ꯈꯨꯅꯧꯒꯤ ꯏꯊꯅꯤꯛ ꯄꯥꯔꯛ ꯁꯦꯝꯒꯠ ꯁꯥꯒꯠꯈꯤꯕꯗ ꯅꯠꯇꯅ ꯑꯇꯣꯞꯄ ꯁꯛꯅꯥꯏꯔꯕ ꯏꯁꯇ꯭ꯔꯛꯆꯔ ꯀꯌꯥꯁꯨ ꯃꯥꯏ ꯄꯥꯛꯅ ꯁꯦꯝꯒꯠ ꯁꯥꯒꯠꯄ ꯉꯝꯈꯤꯕ ꯀꯣꯔꯄꯣꯔꯦꯁꯟ ꯑꯁꯤꯒꯤ ꯃꯦꯅꯦꯖꯤꯡ ꯗꯤꯔꯦꯛꯇꯔꯗ ꯑꯀꯛꯅꯕ ꯂꯨꯄꯥ ꯀ꯭ꯔꯣꯔ ꯈꯔꯒꯤ ꯆꯥꯡ ꯐꯥꯎꯕꯒꯤ ꯊꯕꯛꯁꯤꯡ ꯃꯍꯥꯛꯅ ꯑꯌꯥꯕ ꯄꯤꯗꯨꯅ ꯄꯥꯡꯊꯣꯛꯄ ꯌꯥꯍꯜꯂꯕꯁꯨ, ꯂꯨꯄꯥ ꯀ꯭ꯔꯣꯔ 5ꯒꯤ ꯃꯊꯛꯇ ꯆꯪꯒꯗꯕ ꯊꯕꯛꯁꯤꯡꯒꯤꯗꯤ ꯆꯤꯐ ꯁꯦꯀ꯭ꯔꯦꯇꯔꯤꯅ ꯆꯦꯌꯔꯃꯦꯟ ꯑꯣꯏꯕ ꯕꯣꯔꯗ ꯑꯃꯅ ꯈꯟꯅꯕ ꯑꯃꯁꯨꯡ ꯌꯦꯡꯁꯤꯟꯕꯅꯆꯤꯡꯕ ꯊꯕꯛꯁꯤꯡ ꯄꯥꯡꯊꯣꯛ ꯄꯥꯡꯊꯣꯛꯂꯒ ꯋꯥꯇꯨꯞꯅꯕꯒꯤ ꯆꯠꯅꯕꯤꯁꯨ ꯂꯩꯔꯦ ꯍꯥꯏꯔꯤ꯫ ꯂꯣꯏꯅꯅ ꯍꯥꯟꯅ ꯆꯤꯐ ꯁꯦꯀ꯭ꯔꯦꯇꯔꯤ ꯑꯣꯏꯔꯝꯕ ꯄꯤ.ꯀꯦ. ꯁꯤꯡꯍꯒꯤ ꯃꯇꯝꯗ ꯀꯣꯔꯄꯣꯔꯦꯁꯟ ꯑꯁꯤꯒ ꯃꯔꯤ ꯂꯩꯅꯕ ꯊꯕꯛꯁꯤꯡꯒꯤ ꯃꯇꯥꯡꯗ ꯂꯧꯈꯠꯂꯝꯕ ꯊꯧꯔꯥꯡꯁꯤꯡ ꯑꯗꯨ ꯍꯧꯖꯤꯛꯁꯨ ꯃꯁꯤ ꯂꯦꯡꯗꯅ ꯂꯩꯔꯛꯄꯗꯒꯤ ꯀꯣꯔꯄꯣꯔꯦꯁꯟ ꯑꯁꯤꯗ ꯁ꯭ꯇꯦꯠ ꯂꯩꯉꯥꯛꯀꯤ ꯃꯥꯏꯀꯩꯗꯒꯤ ꯁꯤꯟꯅꯐꯝ ꯊꯣꯛꯄ ꯊꯕꯛ ꯊꯧꯔꯝꯁꯤꯡ ꯑꯌꯥꯝꯕ ꯁꯤꯟꯅꯔꯛꯇꯕ꯭ꯔꯥ ꯍꯥꯏꯕꯒꯤ ꯋꯥꯍꯪꯁꯨ ꯂꯩꯔꯛꯈꯤ꯫ ꯈ꯭ꯋꯥꯏꯗꯒꯤ ꯉꯛꯂꯤꯕꯗꯤ ꯄꯨꯋꯥꯔꯤꯒ ꯁꯥꯒꯣꯟꯅꯔꯛꯄ ꯀꯪꯂꯥꯒꯤ ꯅꯣꯡꯄꯣꯛꯊꯣꯡ ꯐꯥꯎꯕ ꯃꯥꯏ ꯄꯥꯛꯅ ꯁꯥꯕꯗ ꯅꯠꯇꯅ ꯁꯉꯥꯏ ꯐꯦꯁꯇꯤꯚꯦꯜꯒꯤ ꯏꯊꯅꯤꯛ ꯄꯥꯔꯛ ꯐꯥꯎꯕ ꯅꯤꯡꯊꯤꯖꯅ ꯁꯦꯝꯒꯠ ꯁꯥꯒꯠꯈꯤꯕ ꯀꯣꯔꯄꯣꯔꯦꯁꯟ ꯑꯁꯤꯕꯨ ꯍꯧꯖꯤꯛ ꯄꯥꯡꯊꯣꯛꯂꯤꯕ ꯃꯅꯤꯄꯨꯔ ꯁꯉꯥꯏ ꯐꯦꯁꯇꯤꯚꯦꯜꯗ ꯆꯟꯅꯐꯝ ꯂꯩꯇꯕ ꯀꯣꯔꯄꯣꯔꯦꯁꯟ ꯑꯃ ꯑꯣꯏꯅ ꯊꯝꯂꯛꯄꯁꯤꯅꯤ ꯍꯥꯏꯅꯁꯨ ꯐꯣꯡꯗꯣꯔꯛꯄ ꯌꯥꯎꯔꯦ꯫ ꯌꯨꯖꯤꯁꯤꯡꯅ ꯕꯣꯔꯗꯔ ꯄꯤꯂꯔ 47, 48 ꯃꯅꯥꯛꯀꯤ ꯑꯦ.ꯑꯥꯔ.ꯒꯤ ꯇꯤ.ꯑꯣ.ꯕꯤ.ꯗ ꯂꯥꯟꯗꯥꯔꯛꯄꯗ ꯄꯥꯔꯁꯣꯅꯦꯜ ꯑꯃ ꯁꯤꯔꯦ, ꯃꯔꯤ ꯁꯣꯛꯂꯦ꯫ ꯍꯧꯖꯤꯛ ꯃꯈꯥ ꯇꯥꯕ ꯄꯥꯎ ꯄꯤꯖꯔꯤ꯫ ꯉꯁꯤ ꯑꯌꯨꯛ ꯑꯉꯟꯕ ꯄꯨꯡ 4:30ꯔꯣꯝ ꯇꯥꯔꯛꯄꯗ ꯇꯦꯡꯅꯧꯄꯜ ꯗꯤꯁꯇ꯭ꯔꯤꯛꯀꯤ ꯃꯅꯨꯡ ꯆꯜꯂꯤꯕ ꯃ꯭ꯌꯥꯟꯃꯥꯔꯒ ꯇꯥꯏꯅꯕ ꯉꯝꯈꯩ ꯄꯔꯤꯡꯗ ꯌꯨꯡꯕ ꯕꯣꯔꯗꯔ ꯄꯤꯂꯔ ꯅꯝꯕꯔ 47 ꯑꯃꯁꯨꯡ 48ꯒꯤ ꯃꯥꯌꯣꯛꯅꯕꯗ ꯂꯩꯕ ꯁꯥꯏꯕꯣꯜ ꯈꯨꯜꯒ ꯇꯥꯏꯅꯕ ꯌꯣꯡꯄꯣꯛꯄꯤ ꯍꯥꯏꯅ ꯈꯪꯅꯕ ꯃꯐꯝꯗ ꯍꯥꯡꯕ ꯑꯍꯨꯝꯁꯨꯕ ꯑꯦ.ꯑꯥꯔ.ꯒꯤ ꯀꯦꯝꯞꯇ ꯈꯨꯠꯁꯨ ꯈꯨꯠꯂꯥꯏ ꯃꯇꯤꯛ ꯆꯥꯅ ꯄꯥꯏꯕ ꯌꯨ.ꯖꯤ. ꯒ꯭ꯔꯨꯞ ꯑꯃꯒꯤ ꯀꯦꯗꯔꯁꯤꯡꯅ ꯆꯠꯊꯈꯤꯕ ꯑꯀꯟꯕ ꯑꯦꯇꯦꯛꯇ ꯑꯦ.ꯑꯥꯔ.ꯒꯤ ꯄꯥꯔꯁꯣꯅꯦꯜ ꯑꯃ ꯁꯤꯔꯒ ꯃꯔꯤ ꯁꯣꯛꯂꯦ ꯍꯥꯏꯔꯤ꯫ ꯑꯦꯇꯦꯛ ꯑꯁꯤꯒꯤ ꯃꯇꯥꯡꯗ ꯄꯥꯎꯆꯦ ꯑꯁꯤꯅ ꯑꯦ.ꯑꯥꯔ.ꯒꯤ ꯃꯥꯏꯀꯩꯗꯒꯤ ꯐꯪꯕ ꯄꯥꯎꯗ ꯍꯥꯏꯕꯗ, ꯑꯦꯇꯦꯛ ꯆꯠꯊꯔꯛꯈꯤꯕ ꯌꯨ.ꯖꯤ.ꯁꯤꯡ ꯑꯗꯨꯅ ꯃꯥꯏꯀꯩ ꯑꯅꯤꯗꯒꯤ ꯈꯪꯍꯧꯗꯅ ꯕꯣꯝ ꯑꯃꯗꯤ ꯅꯣꯡꯃꯩꯅꯆꯤꯡꯕ ꯀꯥꯞꯁꯤꯟꯗꯨꯅ ꯂꯥꯟꯗꯥꯔꯛꯈꯤꯕꯅꯤ꯫ ꯑꯦ.ꯑꯥꯔ.ꯒꯤ ꯃꯥꯏꯀꯩꯗꯒꯤꯁꯨ ꯈꯨꯠ ꯍꯟꯕꯗꯒꯤ ꯅꯥꯀꯜ ꯑꯅꯤꯒꯤ ꯃꯔꯛꯇ ꯄꯨꯡꯈꯥꯏ ꯑꯃꯔꯣꯝ ꯈꯨꯠ ꯊꯣꯛꯅꯈꯤ ꯍꯥꯏꯔꯤ꯫ ꯊꯧꯗꯣꯛ ꯊꯣꯛꯈ꯭ꯔꯕ ꯃꯇꯨꯡꯗ ꯑꯦ.ꯑꯥꯔ.ꯒꯤ ꯑꯍꯦꯟꯕ ꯐꯣꯔꯁꯁꯤꯡ ꯆꯪꯁꯤꯜꯂꯛꯇꯨꯅ ꯕꯣꯔꯗꯔ ꯄꯤꯂꯔ 47ꯀꯤ ꯑꯀꯣꯏꯕꯗ ꯊꯤ ꯍꯨꯝꯕꯒꯤ ꯊꯕꯛ ꯆꯠꯊꯈꯤ꯫ ꯑꯗꯨꯕꯨ ꯑꯦꯇꯦꯀꯔꯁꯤꯡ ꯑꯗꯨꯗꯤ ꯃ꯭ꯌꯥꯟꯃꯥꯔꯒꯤ ꯉꯝꯈꯩ ꯂꯥꯟꯁꯤꯟꯗꯨꯅ ꯅꯥꯟꯊꯣꯛꯈ꯭ꯔꯦ ꯍꯥꯏꯔꯤ꯫ ꯑꯦꯇꯦꯛ ꯑꯁꯤꯗ ꯁꯣꯛꯂꯕꯁꯤꯡꯗꯤ ꯅꯥꯏꯕ ꯁꯨꯕꯦꯗꯥꯔ ꯁꯪꯀꯔꯔꯥꯝ, ꯑꯣꯏ ꯊꯪꯕ ꯈꯨꯅꯤꯡꯊꯧ ꯑꯃꯗꯤ ꯈꯨꯌꯥꯗ ꯁꯣꯛꯄ, ꯐꯤꯕꯝ ꯈꯔ ꯂꯨꯅ ꯁꯣꯛꯂꯕ ꯔꯥꯏꯐꯜꯃꯦꯟ ꯑꯗꯨꯒꯤ ꯃꯃꯤꯡꯅ ꯑꯗꯦꯄꯨ ꯔꯥꯀꯦꯁ ꯀꯧꯏ꯫ ꯃꯍꯥꯛꯅ ꯅꯤꯡꯖꯣꯟꯗ ꯁꯣꯛꯄꯅꯤ, ꯑꯗꯨꯒ ꯔꯥꯏꯐꯜꯃꯦꯟ ꯁꯟꯖꯤꯕ ꯀꯨꯃꯥꯔ ꯑꯃꯁꯨꯡ ꯋꯥꯌꯔꯂꯦꯁ ꯑꯣꯄꯔꯦꯇꯔ ꯄ꯭ꯔꯕꯤꯟ ꯁꯤꯡꯍꯅ ꯃꯊꯪꯁꯤꯠꯅ ꯌꯦꯠ ꯊꯪꯕ ꯈꯨꯠꯁꯥ ꯑꯃꯁꯨꯡ ꯑꯣꯏ ꯊꯪꯕ ꯈꯨꯠꯇ ꯁꯣꯛꯄꯒ ꯂꯣꯏꯅꯅ ꯀꯣꯛ ꯑꯃꯁꯨꯡ ꯉꯛꯁꯝꯗ ꯁꯣꯛꯄꯅꯤ ꯍꯥꯏꯔꯤ꯫ ꯑꯦꯇꯦꯛ ꯑꯗꯨ ꯌꯨ.ꯖꯤ.ꯁꯤꯡ ꯑꯗꯨꯅ ꯕꯣꯔꯗꯔ ꯄꯤꯂꯔ ꯅꯝꯕꯔ 45, 46ꯀꯤ ꯃꯔꯛꯇ ꯚꯥꯔꯠꯇ ꯆꯪꯁꯤꯜꯂꯛꯇꯨꯅ ꯆꯠꯊꯔꯝꯕꯅꯤ ꯍꯥꯏꯕꯁꯨ ꯈꯪꯕ ꯉꯝꯂꯦ ꯍꯥꯏꯔꯤ꯫ ꯑꯗꯨꯝ ꯑꯣꯏꯅꯃꯛ, ꯑꯁꯥꯝ ꯔꯥꯏꯐꯜꯁꯀꯤ ꯃꯥꯏꯀꯩꯗꯒꯤ ꯑꯣꯐꯤꯁꯤꯌꯦꯜ ꯑꯣꯏꯕ ꯔꯤꯄꯣꯔꯠ ꯐꯪꯗ꯭ꯔꯕꯁꯨ, ꯁꯣꯛꯂꯕ ꯄꯥꯔꯁꯅꯦꯜ ꯃꯔꯤ ꯂꯩꯃꯈꯣꯡꯒꯤ ꯃꯤꯂꯤꯇꯔꯤ ꯍꯣꯁꯄꯤꯇꯥꯜꯗ ꯄꯨꯔꯛꯄꯗ ꯑꯦꯇꯦꯛ ꯑꯁꯤꯗ ꯂꯩꯈꯤꯗ꯭ꯔꯕ ꯄꯥꯔꯁꯅꯦꯜ ꯑꯃꯒꯤ ꯍꯛꯆꯥꯡꯁꯨ ꯄꯨꯔꯛꯈꯤ꯫ ꯑꯗꯨꯝ ꯑꯣꯏꯅꯃꯛ, ꯃꯍꯥꯛꯀꯤ ꯃꯃꯤꯡ ꯃꯊꯥ ꯈꯪꯕ ꯉꯝꯈꯤꯗ꯭ꯔꯤ ꯍꯥꯏꯔꯤ꯫ ꯄꯟꯕ ꯌꯥꯕꯗꯤ, ꯆꯍꯤꯁꯤꯒꯤ ꯁꯦꯞꯇꯦꯝꯕꯔ 19ꯒꯤ ꯅꯨꯃꯤꯗꯥꯡꯗꯁꯨ UGꯁꯤꯡꯅ ꯅꯝꯕꯣꯜ ꯁꯥꯕꯜ ꯂꯩꯀꯥꯏ ꯃꯄꯥꯗ 33 ARꯒꯤ 407 ꯇ꯭ꯔꯛ ꯑꯃꯗ ꯆꯠꯊꯔꯛꯈꯤꯕ ꯑꯦꯇꯦꯛꯇ ꯁꯨꯕꯦꯗꯥꯔ ꯑꯃꯒ ꯔꯥꯏꯐꯜꯃꯦꯟ ꯑꯃꯒ ꯁꯤꯔꯒ ꯗ꯭ꯔꯥꯏꯚꯔ ꯌꯥꯎꯅ ꯔꯥꯏꯐꯜꯃꯦꯟ ꯃꯔꯤ ꯁꯣꯛꯈꯤꯕꯅꯤ꯫ ꯁꯉꯥꯏ ꯐꯦꯁꯇꯤꯚꯦꯜ ꯍꯞꯇꯥ ꯀꯥꯡꯖꯩꯕꯨꯡꯗ ꯅꯠꯇꯦ, ꯈꯨꯃꯟ ꯂꯝꯄꯥꯛꯀꯤ ꯑꯦꯗꯚꯦꯟꯆꯔ ꯑꯦꯛꯇꯤꯚꯤꯇꯤ ꯄꯥꯡꯊꯣꯛꯐꯝꯗꯁꯨ ꯏꯇꯥꯛ ꯇꯥꯛꯂꯦ꯫ ꯍꯦꯝꯆꯥꯟ ꯅꯤꯡꯊꯧꯖꯝ ꯍꯧꯖꯤꯛ ꯃꯈꯥ ꯇꯥꯕ ꯄꯥꯎ ꯄꯤꯖꯔꯤ꯫ ꯊꯥ ꯑꯁꯤꯒꯤ 21ꯗꯒꯤ ꯍꯧꯔꯛꯈꯤꯕ ꯃꯅꯤꯄꯨꯔ ꯁꯉꯥꯏ ꯐꯦꯁꯇꯤꯚꯦꯜꯒꯤ ꯉꯁꯤ ꯅꯤꯄꯥꯅꯤ ꯆꯟꯕ ꯅꯨꯃꯤꯠꯇꯁꯨ ꯃꯦꯟ ꯚꯦꯅ꯭ꯌꯨ ꯑꯃ ꯑꯣꯏꯔꯤꯕ ꯍꯞꯇꯥ ꯀꯥꯡꯖꯩꯕꯨꯡꯗ ꯍꯧꯔꯛꯄ ꯅꯨꯃꯤꯠꯇꯒꯤ, ꯉꯥꯛꯄꯤꯒꯅꯤ, ꯍꯧꯔꯛꯄ ꯅꯨꯃꯤꯠꯇꯒꯤ ꯌꯦꯡꯕꯤꯅꯕ ꯃꯤꯑꯣꯏꯁꯤꯡ ꯌꯥꯝꯅ ꯂꯥꯛꯇꯕꯗꯒꯤ ꯈꯨꯟꯇꯥꯛ ꯂꯥꯟꯁꯤꯕꯒꯤ ꯈꯨꯗꯝ ꯑꯗꯨꯃꯛ ꯃꯈꯥ ꯆꯠꯊꯔꯛꯄꯗ ꯅꯠꯇꯅ ꯈꯨꯃꯟ ꯂꯝꯄꯥꯛ ꯁ꯭ꯄꯣꯔꯠꯁ ꯀꯝꯄ꯭ꯂꯦꯛꯁ ꯃꯅꯨꯡꯗ ꯁꯥꯟꯅ ꯈꯣꯠꯅꯕꯒꯤ ꯊꯧꯔꯝꯁꯤꯡ ꯄꯥꯡꯊꯣꯛꯂꯒꯁꯨ ꯑꯉꯥꯡꯁꯤꯡꯒꯤꯗꯃꯛ ꯑꯦꯗꯚꯦꯟꯆꯔ ꯑꯦꯛꯇꯤꯚꯤꯇꯤꯁꯁꯤꯡ ꯆꯠꯊꯅꯕꯒꯤꯗꯃꯛ ꯁꯦꯝ ꯁꯥꯗꯨꯅ ꯊꯝꯂꯤꯕ ꯃꯐꯝꯗꯗꯤ ꯏꯇꯥꯛ ꯇꯥꯛꯂꯝꯈꯤ꯫ ꯐꯦꯁꯇꯤꯚꯦꯜꯒꯤ ꯃꯅꯨꯡ ꯆꯟꯅ ꯊꯧꯔꯥꯡ ꯇꯧꯔꯝꯕ ꯗꯤꯁꯅꯤꯂꯦꯟꯒꯤꯁꯨ ꯃꯌꯨꯝꯗ ꯍꯟꯅꯅꯕꯒꯤꯗꯃꯛ ꯁꯤꯗꯣꯛꯄꯒꯤ ꯊꯕꯛ ꯄꯨꯝꯂꯣꯏ ꯂꯣꯏꯁꯤꯜꯂꯝꯂꯦ꯫ ꯑꯗꯨꯒ MMTAꯅ ꯁꯤꯟꯗꯨꯅ ꯄꯥꯡꯊꯣꯛꯄ ꯊꯧꯔꯥꯡ ꯇꯧꯔꯛꯈꯤꯕ ꯑꯦꯗꯚꯦꯟꯆꯔ ꯑꯦꯛꯇꯤꯚꯤꯇꯤꯁꯤꯡꯗꯁꯨ ꯅꯣꯡꯃꯗ ꯃꯤꯑꯣꯏ 20 ꯐꯥꯅ ꯂꯥꯛꯂꯝꯗ꯭ꯔꯦ꯫ ꯃꯐꯝ ꯑꯁꯤꯗ ꯂꯩꯔꯝꯕ ꯑꯍꯜ ꯑꯃꯅ ꯍꯥꯏ, ꯂꯩꯕꯥꯛꯀꯤ ꯏꯔꯥꯡ ꯑꯁꯤꯅ ꯃꯤ ꯏꯌꯥꯝ ꯌꯥꯝꯅ ꯂꯥꯛꯇ꯭ꯔꯦ, ꯑꯗꯨꯕꯨ ꯅꯣꯡꯃꯥꯏꯖꯤꯡꯒꯨꯝꯕꯗꯗꯤ ꯃꯤ ꯈꯔꯗꯤ ꯂꯥꯛꯏ꯫ ꯃꯁꯤꯗ ꯊꯝꯂꯤꯕ ꯑꯦꯛꯇꯤꯚꯤꯇꯤꯁꯤꯡ ꯃꯅꯨꯡꯗ ꯊꯧꯔꯤ ꯀꯥꯕꯤ, ꯕꯣꯜ ꯃꯅꯨꯡꯗ ꯆꯪꯂꯒ ꯏꯁꯤꯡꯗ ꯇꯥꯎꯕ, ꯁ꯭ꯄ꯭ꯔꯤꯡ ꯅꯦꯠꯇ ꯆꯣꯡꯕ ꯑꯃꯁꯨꯡ ꯃꯣꯇꯣꯔ ꯕꯣꯠꯅꯆꯤꯡꯕ ꯇꯣꯡꯕꯒꯤ ꯈꯨꯗꯣꯡꯆꯥꯕꯁꯤꯡꯅꯤ ꯍꯥꯏꯔꯛꯈꯤ꯫ ꯑꯗꯨꯒ ꯍꯞꯇꯥ ꯀꯥꯡꯖꯩꯕꯨꯡꯗꯗꯤ ꯐꯦꯁꯇꯤꯚꯦꯜ ꯍꯧꯔꯛꯄꯗꯒꯤ ꯑꯣꯏꯔꯛꯈꯤꯕ ꯈꯨꯟꯇꯥꯛ ꯂꯥꯟꯁꯤꯕꯒꯤ ꯐꯤꯕꯝꯒꯤ ꯑꯍꯣꯡꯕ ꯁꯛꯇꯝ ꯂꯩꯍꯧꯈꯤꯗꯦ꯫ ꯁ꯭ꯇꯣꯜ ꯈꯔꯅ ꯑꯗꯨꯃꯛ ꯍꯥꯡꯂꯕꯁꯨ ꯄꯣꯠ ꯌꯥꯝꯅ ꯁꯤꯠꯄ ꯑꯣꯏꯍꯧꯗꯦ꯫ ꯃꯔꯝ ꯑꯁꯤꯅ ꯚꯦꯅ꯭ꯌꯨ ꯑꯁꯤꯗ ꯀꯃꯔꯁꯤꯌꯦꯜ ꯑꯃꯁꯨꯡ ꯐꯨꯗ ꯁ꯭ꯇꯣꯜꯒꯤꯗꯃꯛ ꯂꯩꯉꯥꯛꯀꯤ ꯃꯔꯤ ꯂꯩꯅꯕ ꯂꯣꯏꯁꯪꯅ ꯊꯝꯈꯤꯕ ꯗꯤꯄꯣꯖꯤꯠꯀꯤ ꯁꯦꯟꯐꯝ ꯂꯨꯄꯥ ꯂꯨꯄꯥ 10,000 ꯑꯃꯁꯨꯡ 15 ꯑꯗꯨ ꯁ꯭ꯇꯣꯜꯁꯤꯡ ꯑꯁꯤꯅ ꯃꯥꯏ ꯄꯥꯛꯅ ꯃꯈꯣꯏꯒꯤ ꯄꯣꯠꯆꯩꯁꯤꯡ ꯌꯣꯟꯕ ꯉꯝꯗ꯭ꯔꯕꯅꯤꯅ ꯐꯦꯁꯇꯤꯚꯦꯜ ꯑꯁꯤ ꯂꯣꯏꯔꯕ ꯃꯇꯨꯡꯗ ꯂꯩꯉꯥꯛꯀꯤ ꯃꯥꯏꯀꯩꯗꯒꯤ ꯍꯟꯗꯣꯛꯄꯤꯔꯛꯀꯗ꯭ꯔꯥ ꯅꯠꯇ꯭ꯔꯒ ꯍꯟꯗꯣꯛꯄꯤꯔꯛꯂꯣꯏꯗ꯭ꯔꯥ ꯍꯥꯏꯕꯁꯨ ꯆꯞ ꯆꯥꯅ ꯈꯪꯅꯍꯧꯗ꯭ꯔꯤ꯫ ꯈꯨꯃꯟ ꯂꯝꯄꯥꯛ ꯑꯃꯁꯨꯡ ꯍꯞꯇꯥ ꯀꯥꯡꯖꯩꯕꯨꯡꯒꯤ ꯐꯤꯕꯝ ꯍꯥꯟꯅꯗꯒꯤ ꯐꯒꯠꯄ ꯑꯣꯏꯗꯕꯗꯒꯤ ꯃꯊꯛꯇ ꯁꯨꯃꯥꯡ ꯂꯤꯂꯥ ꯁꯪꯂꯦꯟꯗ ꯅꯨꯄꯥ ꯑꯃꯁꯨꯡ ꯅꯨꯄꯤꯒꯤ ꯂꯤꯂꯥꯁꯤꯡ ꯎꯠꯂꯕꯁꯨ ꯎꯠꯐꯝ ꯊꯣꯛꯄ ꯂꯤꯂꯥ ꯀꯥꯡꯕꯨ ꯑꯃ ꯂꯥꯛꯇꯕꯗꯒꯤ ꯑꯇꯣꯞꯄ ꯀꯥꯡꯕꯨ ꯑꯃꯅ ꯃꯍꯨꯠ ꯁꯤꯟꯖꯤꯟꯗꯨꯅ ꯎꯠꯄ ꯌꯥꯎꯔꯝꯈꯤ꯫ ꯑꯗꯨꯒ ꯚꯥꯒ꯭ꯌꯆꯟꯗ꯭ꯔ ꯑꯣꯄꯟ ꯑꯦꯌꯔ ꯊꯤꯌꯦꯇꯔꯗꯗꯤ ꯌꯦꯡꯕꯤꯅꯕ ꯃꯁꯤꯡ ꯇꯔꯛ ꯇꯔꯛꯂꯕꯁꯨ ꯀꯜꯆꯔꯦꯜ ꯄ꯭ꯔꯣꯒ꯭ꯔꯥꯝꯁꯤꯡ ꯑꯗꯨꯃꯛ ꯄꯥꯡꯊꯣꯛꯍꯧꯈꯤ꯫ ꯑꯗꯨꯝ ꯑꯣꯏꯅꯃꯛ, ꯍꯌꯦꯡ 9ꯅꯤ ꯆꯟꯕ ꯅꯨꯃꯤꯠꯇꯗꯤ ꯏꯟꯇꯔꯅꯦꯁꯅꯦꯜ ꯕꯦꯟ ꯑꯃ ꯑꯣꯏꯔꯤꯕ ꯕ꯭ꯂꯨ ꯂꯥꯛꯇꯨꯅ ꯃꯈꯣꯏꯒꯤ ꯄꯥꯔꯐꯣꯔꯃꯦꯟꯁ ꯄꯤꯔꯒꯅꯤ꯫ ꯃꯁꯤꯒꯤꯗꯃꯛ ꯕꯦꯟ ꯑꯁꯤꯒꯤ ꯑꯥꯔꯇꯤꯁꯁꯤꯡ ꯍꯌꯦꯡ ꯑꯌꯨꯛ ꯏꯝꯐꯥꯜ ꯑꯦꯌꯥꯔꯄꯣꯔꯠꯇ ꯊꯨꯡꯂꯒꯅꯤ ꯍꯥꯏꯔꯤ꯫ ꯑꯗꯨꯕꯨ ꯕꯦꯟ ꯑꯁꯤ ꯍꯌꯦꯡ ꯁꯣꯏꯗꯅ ꯂꯥꯛꯀꯗꯧꯔꯤꯕ꯭ꯔꯥ ꯍꯥꯏꯕꯒꯤ ꯃꯇꯥꯡꯗꯗꯤ ꯆꯞ ꯆꯥꯕ ꯀꯟꯐꯥꯔꯃꯦꯁꯟ ꯐꯪꯕ ꯉꯝꯂꯝꯈꯤꯗ꯭ꯔꯤ꯫ ꯑꯁꯥꯝꯒꯤ ꯐꯨꯔꯨꯞ ꯇꯔꯨꯛꯇ ST status ꯄꯤꯒꯅꯤ ꯍꯥꯏꯔꯛꯄꯗꯒꯤ ꯏꯔꯥꯡ ꯍꯧꯔꯛꯂꯦ꯫ ꯍꯧꯖꯤꯛ ꯃꯈꯥ ꯇꯥꯕ ꯄꯥꯎ ꯄꯤꯖꯔꯤ꯫ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯅ ꯂꯨꯆꯤꯡꯂꯤꯕ ꯑꯁꯥꯝ ꯂꯩꯉꯥꯛꯀꯤ ꯒ꯭ꯔꯨꯞ ꯑꯣꯐ ꯃꯤꯅꯤꯁꯇꯔꯁ, GOMꯒꯤ ꯔꯤꯄꯣꯔꯠ ꯑꯃꯗ ꯑꯁꯥꯝꯗ ꯂꯩꯕ ꯇꯣꯉꯥꯟ ꯇꯣꯉꯥꯟꯕ ꯐꯨꯔꯨꯞ ꯇꯔꯨꯛꯇ ST status ꯄꯤꯒꯗꯕꯅꯤ ꯍꯥꯏꯔꯛꯄꯗ ꯑꯁꯥꯝ ꯂꯩꯉꯥꯛꯀꯤ ꯀꯦꯕꯤꯅꯦꯠ ꯃꯤꯐꯝꯅ ꯑꯌꯥꯕ ꯄꯤꯊꯣꯛꯈꯤꯕꯒꯤ ꯃꯥꯌꯣꯛꯇ ꯇ꯭ꯔꯥꯏꯕꯦꯜ ꯒ꯭ꯔꯨꯞꯁꯤꯡꯅ ꯌꯥꯅꯤꯡꯗꯕ ꯐꯣꯡꯗꯣꯛꯇꯨꯅ ꯄ꯭ꯔꯣꯇꯦꯁ ꯆꯠꯊꯕ ꯍꯧꯔꯛꯈ꯭ꯔꯦ꯫ ꯑꯁꯥꯝ ꯂꯩꯉꯥꯛꯀꯤ ꯊꯧꯁꯤꯜ ꯑꯁꯤꯒꯤ ꯃꯥꯌꯣꯛꯇ ꯏꯍꯥꯟ ꯍꯥꯟꯅ ꯌꯥꯅꯤꯡꯗꯕ ꯐꯣꯡꯗꯣꯔꯛꯄ ꯇ꯭ꯔꯥꯏꯕꯦꯜ ꯒ꯭ꯔꯨꯞꯁꯤꯡꯒꯤ ꯃꯅꯨꯡꯗ ꯕꯣꯗꯣꯂꯦꯟ ꯌꯨꯅꯤꯚꯔꯁꯤꯇꯤꯒꯤ ꯃꯍꯩꯔꯣꯏꯁꯤꯡ ꯌꯥꯎꯔꯤ꯫ ꯃꯈꯣꯏꯅ ꯃꯍꯩꯀꯣꯜ ꯑꯁꯤꯒꯤ ꯑꯍꯨꯝꯁꯨꯕ ꯁꯦꯃꯤꯁꯇꯔꯒꯤ ꯑꯦꯛꯖꯥꯃꯤꯅꯦꯁꯟ ꯄꯨꯝꯅꯃꯛ ꯀꯦꯟꯁꯦꯜ ꯇꯧꯒꯗꯕꯅꯤ ꯍꯥꯏꯔꯗꯨꯅ ꯃꯍꯩꯀꯣꯜ ꯑꯁꯤꯒꯤ ꯃꯦꯟ ꯒꯦꯠꯇ ꯉꯔꯥꯡ ꯑꯌꯨꯛ ꯄꯨꯡ 8ꯗꯒꯤ ꯍꯧꯔꯗꯨꯅ ꯅꯨꯃꯤꯠ ꯌꯨꯡꯕ ꯐꯥꯎꯕ ꯈꯣꯡꯖꯪ ꯆꯪꯁꯤꯟꯈꯤ꯫ ꯗꯦꯡꯒꯤꯒꯤ ꯀꯦꯁ ꯑꯍꯨꯝ꯫ ꯉꯁꯤ ꯅꯨꯃꯤꯗꯥꯡꯋꯥꯏꯔꯝ ꯂꯩꯉꯥꯛꯀꯤ ꯍꯦꯜꯊ ꯁꯔꯚꯤꯁꯦꯁ ꯂꯨꯆꯤꯡꯗꯒꯤ ꯐꯪꯕ ꯔꯤꯄꯣꯔꯠꯀꯤ ꯃꯇꯨꯡ ꯏꯟꯅ ꯍꯧꯈꯤꯕ ꯄꯨꯡ 24ꯒꯤ ꯃꯅꯨꯡꯗ ꯗꯦꯡꯒꯤꯒꯤ ꯄꯣꯖꯤꯇꯤꯚ ꯀꯦꯁ ꯑꯍꯨꯝ ꯊꯦꯡꯅꯔꯦ ꯍꯥꯏꯔꯤ꯫ ꯄꯣꯖꯤꯇꯤꯚ ꯀꯦꯁꯁꯤꯡ ꯑꯁꯤ ꯏꯝꯐꯥꯜ ꯋꯦꯁꯇ ꯑꯅꯤ ꯊꯦꯡꯅꯔꯒ ꯀꯥꯝꯖꯣꯡ ꯗꯤꯁꯇ꯭ꯔꯤꯛꯇ ꯑꯃ ꯊꯦꯡꯅꯕꯅꯤ꯫ ꯑꯅꯧꯕ ꯀꯦꯁ ꯑꯍꯨꯝ ꯑꯁꯤ ꯍꯥꯞꯆꯤꯜꯂꯕ ꯃꯇꯨꯡꯗ ꯉꯁꯤ ꯐꯥꯎꯕꯗ ꯁ꯭ꯇꯦꯠ ꯑꯁꯤꯒꯤ ꯊꯦꯡꯅꯕ ꯂꯥꯏꯅꯥ ꯑꯁꯤꯒꯤ ꯑꯄꯨꯟꯕ ꯄꯣꯖꯤꯇꯤꯚ ꯀꯦꯁꯁꯤꯡꯒꯤ ꯃꯁꯤꯡ 5,417 ꯁꯨꯔꯦ ꯍꯥꯏꯔꯤ꯫ UG ꯑꯃ ꯐꯥꯔꯦ꯫ ꯄꯨꯂꯤꯁ ꯀꯟꯇ꯭ꯔꯣꯜ ꯔꯨꯝꯅ ꯉꯁꯤ ꯊꯣꯔꯛꯄ ꯆꯦꯔꯣꯜ ꯑꯃꯗ ꯉꯔꯥꯡ ꯁꯦꯀ꯭ꯌꯨꯔꯤꯇꯤ ꯐꯣꯔꯁꯅ ꯈꯥꯡꯉꯕꯣꯛ ꯄꯥꯔꯠ 2 ꯑꯦꯔꯤꯌꯥꯗꯒꯤ ꯄ꯭ꯔꯤꯄꯥꯛ ꯄ꯭ꯔꯣꯒꯤ ꯈꯥꯡꯉꯕꯝ ꯅꯦꯁꯅꯦꯜ ꯑꯦꯂꯥꯏꯁ ꯈꯥꯡꯉꯝꯕ 24 ꯀꯧꯕ ꯊꯧꯕꯥꯜ ꯑꯊꯣꯛꯄꯝ ꯑꯋꯥꯡ ꯂꯩꯀꯥꯏꯗꯒꯤ ꯀꯦꯗꯔ ꯑꯃ ꯃꯣꯕꯥꯏꯜ ꯐꯣꯟ ꯑꯃ ꯀꯣꯟꯅꯅ ꯐꯥꯔꯦ ꯍꯥꯏꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫